ꯔꯤꯂꯤꯐ ꯀꯦꯝꯞꯁꯤꯡꯗ ꯂꯩꯔꯤꯕ ꯃꯤꯌꯥꯝꯒꯤ ꯄꯨꯛꯅꯤꯡ ꯋꯥꯈꯜꯒꯤ ꯑꯅꯥꯕ ꯌꯦꯡꯁꯤꯟꯅꯕ ꯑꯍꯦꯟꯕ ꯃꯤꯠꯌꯦꯡ ꯆꯪꯂꯒꯅꯤ ꯍꯥꯏꯅ Health and Family Welfare Minister Doctor ꯁꯥꯄꯝ ꯔꯟꯖꯟꯅ ꯐꯣꯡꯗꯣꯛꯈ꯭ꯔꯦ꯫ ꯋꯥꯐꯝ ꯑꯁꯤ ꯗꯤꯔꯦꯛꯇꯣꯔꯦꯠ ꯑꯣꯐ ꯍꯦꯜꯊ ꯁꯔꯚꯤꯁꯦꯁ ꯃꯅꯤꯄꯨꯔꯅ ꯁꯤꯟꯗꯨꯅ ꯂꯝꯐꯦꯜꯗ ꯂꯩꯕ ꯃꯈꯣꯏꯒꯤ ꯑꯣꯐꯤꯁ ꯀꯣꯝꯄ꯭ꯂꯦꯛꯁꯇ ꯋꯥꯔꯜꯗ ꯏꯟꯚꯥꯏꯔꯟꯃꯦꯟꯠ ꯗꯦꯒ ꯃꯔꯤ ꯂꯩꯅꯅ ꯎ ꯄꯥꯝꯕꯤ ꯊꯥꯕꯒꯤ ꯊꯧꯔꯝꯗ SKTV ꯅ꯭ꯌꯨꯁꯅ ꯍꯪꯕ ꯋꯥꯍꯪꯒꯤ ꯄꯥꯎꯈꯨꯝꯗ ꯐꯣꯡꯗꯣꯔꯛꯈꯤꯕꯅꯤ꯫ ꯎ ꯄꯥꯝꯕꯤ ꯊꯥꯕꯒꯤ ꯊꯧꯔꯝ ꯑꯗꯨꯗ ꯍꯦꯜꯊ ꯑꯦꯟ ꯐꯦꯃꯤꯂꯤ ꯋꯦꯜꯐꯦꯌꯔꯒꯤ ꯁ꯭ꯄꯦꯁꯤꯌꯦꯜ ꯁꯦꯀ꯭ꯔꯦꯇꯔꯤ, ꯗꯤꯔꯦꯛꯇꯔ, ꯆꯨꯔꯥꯆꯥꯟꯗꯄꯨꯔ ꯃꯦꯗꯤꯀꯦꯜ ꯀꯣꯂꯦꯖꯀꯤ ꯗꯤꯔꯦꯛꯇꯔ ꯑꯃꯗꯤ ꯁ꯭ꯇꯦꯠ ꯍꯦꯜꯊ ꯃꯤꯁꯟꯒꯤ ꯗꯤꯔꯦꯛꯇꯔꯁꯨ ꯁꯔꯨꯛ ꯌꯥꯈꯤ꯫ ꯔꯤꯂꯤꯐ ꯀꯦꯝꯞꯁꯤꯡꯗ ꯃꯁꯥ ꯃꯊꯟꯇ ꯁꯤꯖꯕ ꯑꯃꯗꯤ ꯁꯤꯖꯅꯕ ꯍꯣꯠꯅꯔꯝꯕ ꯊꯧꯗꯣꯛꯁꯤꯡꯗ ꯌꯨꯝꯐꯝ ꯑꯣꯏꯗꯨꯅ SKTV ꯅ꯭ꯌꯨꯁꯅ ꯍꯪꯕ ꯋꯥꯍꯪꯒꯤ ꯄꯥꯎꯈꯨꯝꯗ ꯃꯤꯅꯤꯁꯇꯔ ꯔꯟꯖꯟꯅ ꯍꯥꯏ, ꯅꯣꯗꯦꯜ ꯑꯣꯐꯤꯁꯔ ꯑꯃꯒꯤ ꯃꯈꯥꯗ ꯃꯦꯟꯇꯦꯜ ꯍꯦꯜꯊꯀꯤ ꯇꯤꯝꯁꯤꯡ ꯔꯤꯂꯤꯐ ꯀꯦꯝꯞ ꯈꯨꯗꯤꯡꯃꯛꯇ ꯊꯝꯂꯤ꯫ ꯑꯗꯨꯕꯨ ꯍꯟꯗꯛ ꯔꯤꯂꯤꯐ ꯀꯦꯝꯞ ꯈꯔꯗ ꯃꯁꯥ ꯃꯊꯟꯇ ꯁꯤꯖꯈꯤꯕꯒꯤ ꯊꯧꯗꯣꯛ ꯑꯃꯗꯤ ꯁꯤꯖꯅꯕ ꯍꯣꯠꯅꯔꯝꯕ ꯀꯌꯥ ꯑꯁꯤ ꯂꯥꯏꯕꯛ ꯊꯤꯕꯅꯤ ꯍꯥꯏꯅ ꯃꯤꯅꯤꯁꯇꯔꯅ ꯐꯣꯡꯗꯣꯛꯈꯤ꯫ ꯂꯣꯏꯅꯅ ꯂꯩꯔꯤꯕ ꯃꯦꯟꯇꯦꯜ ꯍꯦꯜꯊꯀꯤ ꯇꯤꯝꯁꯤꯡ ꯍꯦꯟꯅ ꯑꯀꯟꯕ ꯃꯤꯠꯌꯦꯡ ꯆꯪꯗꯨꯅ ꯄꯥꯏꯈꯠꯄ ꯌꯥꯕ ꯊꯧꯔꯥꯡꯁꯤꯡ ꯂꯦꯞꯇꯅ ꯄꯥꯏꯈꯠꯂꯛꯀꯅꯤ ꯍꯥꯏꯅꯁꯨ ꯊꯥꯖꯕ ꯄꯤꯈꯤ꯫ ꯔꯤꯂꯤꯐ ꯀꯦꯝꯞꯇ ꯂꯩꯔꯤꯕ ꯏꯆꯤꯟ ꯏꯅꯥꯎꯁꯤꯡ, ꯏꯆꯟ ꯏꯆꯦꯁꯤꯡ, ꯏꯃꯥ ꯏꯕꯦꯟꯁꯤꯡ, ꯑꯗꯨꯒ ꯑꯍꯜ ꯂꯃꯟꯁꯤꯡꯁꯤ ꯌꯥꯝꯅ ꯑꯩꯈꯣꯏ ꯍꯦꯛ ꯍꯧꯕꯗꯒꯤ ꯑꯣꯏꯅ ꯃꯦꯟꯇꯦꯜ ꯍꯦꯜꯊꯀꯤ ꯇꯤꯝ ꯑꯃ, ꯄꯨꯔꯥ ꯗꯦꯗꯤꯀꯦꯇꯦꯗ ꯇꯤꯝ ꯑꯃ ꯔꯤꯂꯤꯐ ꯁꯦꯟꯇꯔꯁꯀꯤꯗꯃꯛꯇ ꯑꯩꯈꯣꯏ ꯑꯗꯨꯝ ꯊꯝꯖꯗꯨꯅ ꯂꯥꯛꯏꯕꯅꯤ꯫ ꯑꯗꯨꯒ ꯑꯣꯟ ꯑ ꯚꯦꯔꯤ ꯔꯦꯒꯨꯂꯔ ꯕꯦꯁꯤꯁꯇ ꯆꯠꯂꯒ ꯋꯥꯔꯤ ꯁꯥꯟꯅꯗꯨꯅ ꯂꯦꯞꯇ꯭ꯔꯤ ꯑꯩꯈꯣꯏ ꯍꯦꯛ ꯍꯧꯕꯗꯒꯤ, ꯕꯤꯀꯣꯖ ꯃꯔꯝꯗꯤ ꯃꯇꯝꯗꯨꯗ ꯊꯣꯛꯈꯤꯕ, ꯍꯧꯖꯤꯛ ꯊꯣꯛꯏꯕ ꯊꯧꯗꯣꯛꯁꯤꯡ ꯌꯥꯝꯅ ꯃꯣꯏꯗꯁꯨ ꯌꯥꯝꯅ ꯅꯨꯡꯉꯥꯏꯇꯕ ꯀꯩꯅꯣ ꯑꯃ ꯊꯣꯛꯄ, ꯑꯗꯨꯒ ꯑꯒꯦꯟ ꯖꯒꯥ ꯑꯃꯗꯒꯤ ꯖꯒꯥ ꯑꯃꯗ ꯂꯩꯔꯒ ꯍꯥꯏꯕ ꯅꯨꯡꯉꯥꯏꯇꯦ꯫ It's across all states ꯑꯩꯈꯣꯏ ꯔꯤꯂꯤꯐ ꯁꯦꯟꯇꯔ ꯀꯩꯅꯣ ꯂꯩꯔꯤꯕꯁꯤꯡꯁꯦ, ꯁꯤꯒꯤꯁꯤꯗ ꯑꯩꯈꯣꯏ ꯌꯥꯝꯅ ꯑꯀꯟꯕ ꯃꯤꯠꯌꯦꯡ, ꯃꯣꯏꯅ not only mental health, ꯑꯇꯣꯞꯄ ꯍꯦꯜꯊꯀꯤ ꯑꯁꯄꯦꯛꯁꯤꯗ ꯑꯩꯈꯣꯏ ꯗꯦꯗꯤꯀꯦꯇꯦꯗ ꯇꯤꯝ ꯑꯃ ꯊꯝꯃꯤ꯫ ꯅꯍꯥꯟꯒꯤ ꯀꯩꯅꯣꯒꯤꯗꯣ ꯑꯩ ꯔꯤꯄꯣꯔꯠ ꯂꯧꯖꯔꯦ, ꯋꯥꯔꯥꯗ ꯍꯧꯖꯤꯛꯀꯤ ꯑꯃ ꯁꯨꯁꯥꯏꯠ ꯇꯧꯈꯤꯕ, ꯑꯗꯨꯒ ꯑꯇꯩ ꯑꯦꯇꯦꯝꯇꯦꯗ ꯁꯨꯁꯥꯏꯠ ꯀꯩꯀꯩ ꯌꯥꯎꯕ ꯈꯣꯠꯄ, ꯍꯥꯟꯅꯒꯤ ꯀꯩꯅꯣꯗꯒꯤ ꯍꯦꯟꯅꯁꯨ ꯆꯪꯅ, and what are the stress, not only ꯀꯩꯅꯣꯒꯤ ꯅꯠꯇꯕ, ꯑꯉꯥꯡꯁꯤꯡꯁꯤ ꯀꯣꯞ ꯑꯞ ꯇꯧꯅꯅꯕ, ꯑꯍꯜ ꯂꯃꯟꯁꯤꯡꯁꯤ ꯅꯨꯡꯉꯥꯏꯇꯕ ꯈꯣꯠꯇꯕ ꯃꯌꯥꯝꯗꯨ ꯈꯤꯇꯪ ꯀꯣꯞ ꯑꯞ ꯇꯧꯅꯅꯕ, ꯃꯦꯟꯇꯦꯜ ꯍꯦꯜꯊꯀꯤꯗꯤ ꯑꯗꯨꯅꯤꯅꯀꯣ, ꯀꯥꯎꯟꯁꯤꯂꯔꯁꯤꯡ ꯀꯩꯀꯩ ꯃꯣꯏꯒꯤ ꯇꯤꯝ ꯑꯃ, ꯃꯣꯏꯒꯤ ꯃꯦꯟꯇꯦꯜ ꯍꯦꯜꯊꯀꯤ ꯇꯤꯝ ꯑꯃ ꯇꯧꯔꯒ ꯑꯩꯈꯣꯏ ꯌꯥꯝ ꯑꯀꯟꯕ ꯃꯤꯠꯌꯦꯡ ꯑꯃ ꯑꯩꯈꯣꯏ ꯆꯪꯉꯤꯅꯦ, ꯑꯗꯨꯝ ꯂꯦꯞꯇꯅ ꯑꯗꯨꯝ ꯑꯩꯈꯣꯏ ꯇꯧꯕꯤꯒꯅꯤ꯫ ꯑꯃꯔꯣꯝꯗ, ꯏꯆꯥꯎꯅ ꯁꯣꯛꯍꯟꯈ꯭ꯔꯕ ꯃꯐꯝꯁꯤꯡꯗ ꯊꯦꯡꯅꯔꯤꯕ ꯍꯛꯁꯦꯜꯒꯤ ꯈꯨꯗꯣꯡꯆꯥꯗꯕ ꯀꯌꯥꯒꯤ ꯃꯇꯥꯡꯗ SKTV ꯅ꯭ꯌꯨꯁꯅ ꯃꯈꯥ ꯇꯥꯕ ꯍꯪꯕ ꯋꯥꯍꯪꯒꯤ ꯄꯥꯎꯈꯨꯝꯗ ꯃꯤꯅꯤꯁꯇꯔꯅ ꯍꯥꯏ, ꯏꯆꯥꯎ ꯍꯦꯛ ꯊꯣꯛꯄꯗꯒꯤ ꯁ꯭ꯇꯦꯠꯀꯤ ꯍꯦꯜꯊ ꯇꯤꯝ ꯑꯃ ꯁꯦꯝꯗꯨꯅ ꯃꯐꯝ ꯀꯌꯥꯗ ꯀꯣꯏꯅ ꯆꯠꯇꯨꯅ ꯑꯅꯥ ꯂꯥꯌꯦꯡꯕꯒꯤ ꯊꯕꯛ ꯆꯠꯊꯗꯨꯅ ꯂꯥꯛꯂꯤ꯫ ꯌꯨꯝ ꯌꯨꯝꯗ ꯐꯥꯎꯕ ꯆꯪꯕꯇ ꯅꯠꯇꯅ ꯌꯧꯁꯤꯟꯕ ꯉꯝꯗꯕ ꯃꯐꯝ ꯐꯥꯎꯕ ꯁꯦꯀ꯭ꯌꯨꯔꯤꯇꯤꯒꯤ ꯃꯇꯦꯡꯒ ꯂꯣꯏꯅꯅ ꯆꯪꯁꯤꯟꯗꯨꯅ ꯄꯥꯛ ꯁꯟꯅ ꯑꯅꯥ ꯂꯥꯌꯦꯡꯒꯤ ꯊꯕꯛ ꯆꯠꯊꯔꯤ ꯍꯥꯏꯈꯤ꯫ ꯅꯥꯀꯜ ꯑꯃꯔꯣꯝꯗ, ꯖꯤꯔꯤ ꯍꯣꯁꯄꯤꯇꯥꯜꯒꯤ ꯏꯟꯐ꯭ꯔꯥꯁ꯭ꯇ꯭ꯔꯛꯆꯔ ꯌꯦꯡꯁꯤꯟꯅꯕ ꯇꯤꯝ ꯑꯃ ꯊꯥꯈ꯭ꯔꯦ ꯍꯥꯏꯅ ꯄꯥꯎꯃꯤꯁꯤꯡꯅ ꯍꯪꯕ ꯋꯥꯍꯪꯒꯤ ꯄꯥꯎꯈꯨꯝꯗ ꯃꯤꯅꯤꯁꯇꯔ ꯔꯟꯖꯟꯅ ꯐꯣꯡꯗꯣꯛꯈꯤ꯫ ꯖꯤꯔꯤꯕꯥꯝꯗ ꯄꯣꯁꯇꯤꯡ ꯊꯥꯕꯗ ꯗꯣꯛꯇꯔꯁꯤꯡꯅ ꯄꯅꯤꯁꯃꯦꯟꯠ ꯄꯣꯁꯇꯤꯡ ꯊꯥꯕꯒꯨꯝ ꯈꯟꯕꯤꯒꯅꯨ, ꯏꯁꯥ ꯏꯁꯥꯒꯤ ꯇꯧꯐꯝ ꯊꯣꯛꯄ ꯏꯊꯧꯅꯤ ꯈꯟꯅ ꯊꯋꯥꯏ ꯌꯥꯎꯅ ꯇꯧꯕꯤꯌꯨ ꯍꯥꯏꯅꯁꯨ ꯑꯄꯤꯜ ꯇꯧꯈꯤ꯫ ꯏꯁꯤꯡ ꯏꯆꯥꯎ ꯊꯣꯛꯏꯉꯩ ꯃꯅꯨꯡꯗꯣ, ꯗꯥꯏꯔꯦꯛꯇꯔ ꯃꯁꯥꯃꯛꯅ ꯑꯗꯨꯝ ꯂꯤꯗ ꯇꯧꯕꯤꯔꯒ ꯑꯩ ꯏꯁꯥꯁꯨ ꯑꯗꯨꯝ ꯆꯠꯂ ꯆꯠꯂꯒ ꯃꯇꯝꯗꯣ ꯌꯧꯁꯤꯟꯕ ꯉꯝꯗꯕ ꯖꯒꯥꯗꯨꯐꯥꯎ, ꯏꯚꯟ ꯑꯩꯈꯣꯏꯒꯤ ꯃꯦꯗꯤꯀꯦꯜ ꯗꯣꯛꯇꯔꯁꯤꯡ with the help of security personnel ꯌꯥꯎꯅ ꯌꯨꯝ ꯌꯨꯝꯗꯨꯗ ꯆꯪꯉꯒ ꯑꯗꯨꯝ ꯑꯉꯝꯕ ꯂꯦꯚꯦꯜꯗ ꯑꯗꯨꯝ ꯑꯩꯈꯣꯏ ꯇꯧꯔꯤꯕꯅꯤ꯫ ꯑꯗꯨꯒ ꯑꯩꯈꯣꯏ ꯍꯦꯛ ꯐ꯭ꯂꯗ ꯊꯣꯛꯄꯒꯤ ꯃꯇꯥꯡꯗꯨꯗ ꯑꯩꯈꯣꯏꯒꯤ ꯐ꯭ꯂꯗꯀꯤ ꯍꯦꯜꯊꯀꯤ ꯑꯣꯏꯕ ꯇꯤꯝ ꯑꯃ ꯁꯦꯝꯗꯨꯅ ꯌꯦꯡꯁꯤꯟꯅꯕꯒꯤꯗꯃꯛꯇ ꯑꯩꯈꯣꯏ ꯀꯩꯅꯣ ꯇꯧꯈꯤ꯫ ꯄꯣꯁ ꯐ꯭ꯂꯗꯁꯤꯒꯤ ꯑꯦꯅꯤ ꯏꯚꯦꯟꯆꯨꯋꯦꯂꯤꯇꯤꯁ ꯊꯣꯛꯇꯅꯕ, ꯋꯦꯗꯔ ꯑꯦꯄꯤꯗꯦꯃꯤꯛ, ꯈꯣꯡ ꯍꯥꯝꯗꯕ ꯑꯣꯏꯔꯣ, ꯁ꯭ꯀꯤꯟ ꯗꯤꯖꯤꯖ ꯑꯣꯏꯔꯣ, ꯊꯣꯛꯇꯅꯕꯒꯤꯗꯃꯛꯇ ꯑꯩꯈꯣꯏ ꯌꯥꯝꯅ ꯑꯦꯛꯁꯇꯦꯟꯁꯤꯞ ꯖꯒꯥꯁꯤꯡꯁꯤ ꯀꯚꯔ ꯇꯧꯔꯒ ꯑꯩꯈꯣꯏ ꯑꯗꯨꯝ ꯌꯦꯡꯁꯤꯟꯖꯒꯦ꯫ ꯖꯤꯔꯤꯕꯥꯝꯗ ꯄꯣꯁꯇꯤꯡ ꯊꯥꯔꯒ ꯃꯌꯥꯝꯅ ꯄꯅꯤꯁꯃꯦꯟꯠ ꯄꯣꯁꯇꯤꯡ ꯑꯣꯏꯅ ꯁꯤ ꯈꯟꯕꯤꯗꯕ꯫ ꯑꯗꯨꯒ as far as infrastructure is concerned, ꯏꯟꯐ꯭ꯔꯥꯁ꯭ꯇ꯭ꯔꯛꯆꯔꯒꯤꯁꯦ ꯑꯩꯈꯣꯏ ꯇꯤꯝ ꯑꯃ ꯊꯥꯈ꯭ꯔꯦ꯫ ꯀꯨꯏꯔꯦ, ꯅꯍꯥꯟ ꯐꯅꯌꯥꯝ ꯀꯨꯏꯁꯜꯂꯦ, ꯇꯤꯝ ꯑꯃ ꯊꯥꯈ꯭ꯔꯦ꯫ ꯏꯟꯐ꯭ꯔꯥꯁ꯭ꯇ꯭ꯔꯛꯆꯔꯗꯨ ꯐꯅꯅꯕꯩꯗ, ꯍꯦꯟꯒꯠꯅꯕꯩꯗ, ꯋꯦꯗꯔ OT ꯐꯖꯅ ꯑꯦꯛꯇꯤꯚꯦꯠ ꯇꯧꯅꯅꯕꯒꯤꯗꯃꯛꯇ, ꯑꯦꯛꯁꯔꯦꯁ ꯀꯩꯅꯣ, ꯗꯥꯏꯒꯅꯣꯁꯇꯤꯛꯁꯀꯤ ꯐꯤꯜ ꯂꯣꯏꯅꯃꯛꯇ ꯀꯩꯅꯣ ꯇꯧꯅꯅꯕꯒꯤꯗꯃꯛꯇ ꯑꯩꯈꯣꯏ ꯇꯤꯝ ꯑꯃ ꯊꯥꯈ꯭ꯔꯦ꯫ ꯑꯩꯈꯣꯏ ꯑꯣꯐꯤꯁꯤꯌꯦꯜꯁꯨ ꯃꯣꯏ ꯆꯠꯂꯒ ꯌꯦꯡꯉꯨꯔꯦ꯫ ꯌꯥꯝ ꯑꯊꯨꯕ ꯃꯇꯝꯗ ꯑꯗꯨꯝ ꯆꯦꯟꯖꯦꯁ ꯈꯔꯗꯤ ꯁꯨꯡꯁꯣꯏ ꯁꯣꯏꯗꯅ ꯑꯩ ꯄꯣꯖꯤꯇꯤꯚ ꯑꯣꯏꯔꯅꯤ꯫